ꯏꯃꯦꯖ ꯇꯤꯚꯤ ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯥꯖꯜꯅ ꯈꯨꯔꯨꯝꯖꯔꯤ꯫ ꯍꯧꯖꯤꯛ ꯅꯨꯡꯊꯤꯜꯒꯤ ꯑꯣꯏꯕ ꯄꯥꯎ ꯄꯤꯖꯔꯤ꯫ NEP 2020 ꯂꯥꯛꯄꯒ ꯏꯔꯣꯏꯅꯅ ꯏꯖꯨꯀꯦꯁꯟ ꯁꯤꯁꯇꯦꯝ ꯑꯁꯤ ꯆꯍꯤ ꯑꯃ ꯑꯅꯤ ꯑꯁꯤꯒꯤ ꯃꯅꯨꯡꯗ ꯇꯣꯞ ꯇꯣꯞꯄ ꯂꯝꯕꯤ ꯑꯃꯗ ꯁꯨꯡꯁꯣꯏ ꯁꯣꯏꯗꯅ ꯆꯠꯈ꯭ꯔꯒꯅꯤ꯫ ꯍꯣꯡꯂꯛꯀꯗꯧꯔꯤꯕ ꯑꯍꯣꯡꯕ ꯑꯁꯤꯗ ꯀꯥꯎꯟꯁꯤꯜ, ꯕꯣꯔꯗ ꯑꯃꯗꯤ ꯄ꯭ꯔꯥꯏꯚꯦꯠ ꯁ꯭ꯀꯨꯜ ꯋꯦꯜꯐꯤꯌꯔ ꯑꯦꯁꯣꯁꯤꯌꯦꯁꯟ ꯄꯨꯟꯅ ꯊꯕꯛ ꯇꯧꯃꯤꯟꯅꯕ ꯇꯉꯥꯏ ꯐꯗꯦ ꯍꯥꯏꯅ Council of Higher Secondary Education ꯃꯅꯤꯄꯨꯔꯒꯤ ꯆꯦꯌꯔꯃꯦꯟ ꯇꯈꯦꯂꯝꯕꯝ ꯑꯣꯖꯤꯠ ꯁꯤꯡꯅ ꯐꯣꯡꯗꯣꯛꯈ꯭ꯔꯦ꯫ ꯋꯥꯐꯝ ꯑꯁꯤ All Manipur Recognised Private Schools Welfare Association, AMRPSWAꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ 21ꯁꯨꯕ ꯄ꯭ꯔꯥꯏꯚꯦꯠ ꯁ꯭ꯀꯨꯜ ꯗꯦꯒꯤ ꯊꯧꯔꯝꯒ ꯃꯔꯤ ꯂꯩꯅꯅ ꯑꯣꯖꯤꯠ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯏꯖꯨꯀꯦꯁꯟ ꯁꯤꯁꯇꯦꯝꯗ ꯍꯣꯡꯂꯛꯀꯗꯧꯔꯤꯕ ꯃꯑꯣꯡ ꯑꯁꯤꯗ ꯀꯥꯎꯟꯁꯤꯜ, ꯕꯣꯔꯗ ꯑꯃꯗꯤ ꯑꯦꯁꯣꯁꯤꯌꯦꯁꯟ ꯄꯨꯟꯅ ꯊꯕꯛ ꯇꯧꯃꯤꯟꯅꯅꯤꯡꯕꯒꯤ ꯑꯄꯥꯝꯕ ꯂꯩ꯫ NEP 2020 ꯂꯥꯛꯄꯒ ꯂꯣꯏꯅꯅ ꯂꯣꯀꯦꯜ ꯗꯥꯏꯂꯦꯛꯇ ꯍꯦꯟꯅ ꯏꯝꯐꯦꯁꯤꯁ ꯄꯤꯔꯛꯄꯅ ꯃꯔꯝ ꯑꯣꯏꯔꯒ ꯄꯨꯟꯅ ꯊꯕꯛ ꯇꯧꯃꯤꯟꯅꯗꯕ ꯌꯥꯔꯛꯇ꯭ꯔꯦ꯫ ꯄꯣꯂꯤꯁꯤ ꯑꯁꯤꯗ ꯃꯔꯨ ꯑꯣꯏꯅ ꯚꯣꯀꯦꯁꯅꯦꯜ ꯅꯠꯇ꯭ꯔꯒ ꯁ꯭ꯀꯤꯜ ꯏꯖꯨꯀꯦꯁꯟ ꯑꯁꯤ ꯌꯥꯝꯅ ꯃꯔꯨ ꯑꯣꯏꯕ ꯃꯆꯥꯛ ꯑꯃ ꯑꯣꯏꯔꯛꯂꯦ꯫ ꯀ꯭ꯂꯥꯁ 9ꯗꯒꯤ 12 ꯐꯥꯎꯕ ꯑꯁꯤ ꯂꯦꯚꯦꯜ 1, 2, 3, 4 ꯍꯥꯏꯅ ꯆꯠꯂꯛꯀꯗꯧꯔꯤ꯫ ꯃꯁꯤꯗ ꯀꯥꯎꯟꯁꯤꯜ ꯈꯛꯇꯅꯁꯨ ꯃꯃꯥꯏ ꯆꯨꯝꯕ ꯉꯝꯂꯣꯏ꯫ ꯃꯁꯤ ꯈꯨꯗꯤꯡꯃꯛ ꯑꯁꯤ government, government aided school, private school welfare association ꯄꯨꯟꯅ ꯋꯥꯔꯛꯁꯣꯞ ꯅꯠꯇ꯭ꯔꯒ ꯁꯦꯃꯤꯅꯥꯔꯅꯆꯤꯡꯕ ꯄꯥꯡꯊꯣꯛꯇꯨꯅ ꯊꯕꯛ ꯇꯧꯃꯤꯟꯅꯁꯤ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯥꯏ, ꯂꯝꯗꯝ ꯑꯁꯤꯗ ꯔꯤꯀꯒꯅꯥꯏꯖ ꯄ꯭ꯔꯥꯏꯚꯦꯠ ꯁ꯭ꯀꯨꯜꯒꯤ ꯊꯧꯗꯥꯡꯁꯤꯡ ꯌꯥꯝꯅ ꯆꯥꯎꯏ꯫ ꯄꯥꯡꯊꯣꯛꯈꯤꯕ ꯄꯔꯤꯈ꯭ꯌꯥꯁꯤꯡꯗ ꯃꯀꯣꯛ ꯑꯣꯏꯔꯛꯄ ꯀꯌꯥ ꯑꯃ ꯌꯥꯎꯈꯤꯕꯁꯤ ꯄ꯭ꯔꯥꯏꯚꯦꯠ ꯁ꯭ꯀꯨꯜꯁꯤꯡꯒꯤ ꯑꯣꯖꯥꯁꯤꯡꯅ ꯀꯠꯊꯣꯛꯄ ꯑꯃꯒ ꯂꯣꯏꯅꯅ ꯊꯋꯥꯏ ꯍꯛꯆꯥꯡ ꯌꯥꯎꯕꯅꯅꯤ ꯍꯥꯏꯅ ꯂꯧꯏ꯫ ꯂꯩꯉꯥꯛꯀꯤ ꯃꯍꯩꯂꯣꯏꯁꯪꯁꯤꯡꯗ ꯑꯁꯤꯒꯨꯝꯕ ꯑꯣꯖꯥꯁꯤꯡ ꯌꯥꯎꯗꯕꯗꯤ ꯅꯠꯇꯦ, ꯑꯗꯨꯕꯨ ꯄ꯭ꯔꯥꯏꯚꯦꯠ ꯁ꯭ꯀꯨꯜꯁꯤꯡꯗꯅ ꯈꯔ ꯍꯦꯟꯅ ꯌꯥꯎꯕꯒꯨꯝꯕ ꯑꯃ ꯇꯧꯏ꯫ ꯂꯝꯗꯝ ꯑꯁꯤꯗ ꯑꯑꯣꯟꯕ ꯏꯖꯨꯀꯦꯁꯟ ꯁꯤꯁꯇꯦꯝ ꯑꯃ ꯄꯨꯔꯛꯄ ꯉꯝꯕꯗ ꯄ꯭ꯔꯥꯏꯚꯦꯠ ꯁ꯭ꯀꯨꯜꯁꯤꯡꯅ ꯂꯧꯔꯤꯕ ꯊꯧꯗꯥꯡꯁꯤꯡ ꯑꯁꯤꯒꯤꯗꯃꯛꯇꯁꯨ ꯊꯥꯒꯠꯄ ꯐꯣꯡꯗꯣꯛꯈꯤ꯫ ꯇꯁꯨ ꯚꯣꯀꯦꯁꯅꯦꯜ ꯏꯖꯨꯀꯦꯁꯟꯗꯨ ꯃꯃꯥꯏ ꯆꯨꯝꯕ ꯉꯝꯃꯣꯏ꯫ ꯃꯁꯤ ꯕꯣꯔꯗꯇꯒꯤ ꯍꯧꯕꯤꯔꯒ 9, 10 ꯍꯥꯏꯕꯗꯤ ꯂꯦꯚꯦꯜ 1 ꯑꯦꯟ 2 ꯁꯤꯗꯒꯤ ꯃꯃꯥꯏ ꯆꯨꯝꯕꯤꯔꯒ ꯂꯦꯚꯦꯜ 3 ꯑꯦꯟ 4 ꯁꯤ ꯆꯠꯀꯗꯧꯔꯤꯕ꯫ ꯁꯤ ꯈꯨꯗꯤꯡꯃꯛꯁꯤ ꯒꯚꯔꯟꯃꯦꯟꯠ ꯁ꯭ꯀꯨꯜ, ꯒꯚꯔꯟꯃꯦꯟꯠ ꯑꯦꯗꯦꯗ ꯁ꯭ꯀꯨꯜ ꯑꯃꯗꯤ ꯄ꯭ꯔꯥꯏꯚꯦꯠ ꯁ꯭ꯀꯨꯜ ꯋꯦꯜꯐꯤꯌꯔ ꯑꯦꯁꯣꯁꯤꯌꯦꯁꯟꯅ ꯄꯨꯟꯅ ꯁꯔꯨꯛ ꯌꯥꯃꯤꯟꯅꯔꯒ ꯑꯩꯈꯣꯏ ꯊꯕꯛ ꯇꯧꯃꯤꯟꯅꯁꯤ, ꯋꯥꯔꯛꯁꯣꯞ, ꯁꯦꯃꯤꯅꯥꯔ ꯄꯥꯡꯊꯣꯛꯃꯤꯟꯅꯁꯤ ꯍꯥꯏꯅ ꯑꯩꯍꯥꯛ ꯊꯝꯖꯔꯤ꯫ ꯅꯥꯀꯜ ꯑꯃꯗ, ꯊꯧꯔꯝ ꯑꯁꯤꯒ ꯃꯔꯤ ꯂꯩꯅꯅ All Manipur Recognised Private Schools Welfare Associationꯒꯤ ꯁꯦꯀ꯭ꯔꯦꯇꯔꯤ ꯄꯨꯈ꯭ꯔꯝꯕꯝ ꯔꯣꯃꯦꯟꯅ ꯍꯥꯏ, ꯄꯥꯡꯊꯣꯛꯂꯤꯕ ꯊꯧꯔꯝ ꯑꯁꯤꯒ ꯃꯔꯤ ꯂꯩꯅꯅ ꯄ꯭ꯔꯥꯏꯚꯦꯠ ꯁ꯭ꯀꯨꯜꯁꯤꯡꯅ ꯍꯧꯖꯤꯛ ꯍꯧꯖꯤꯛ ꯊꯦꯡꯅꯔꯤꯕ ꯈꯨꯗꯣꯡꯆꯥꯗꯕ ꯀꯌꯥ ꯑꯃꯗꯤ ꯂꯩꯉꯥꯛꯅ ꯄꯨꯊꯣꯛꯂꯤꯕ Private School Rules and Regulation Act 2024ꯅ ꯄ꯭ꯔꯥꯏꯚꯦꯠ ꯁ꯭ꯀꯨꯜꯁꯤꯡꯗ ꯁꯣꯛꯍꯟꯕ ꯌꯥꯕ ꯃꯆꯥꯛꯁꯤꯡ ꯌꯥꯎꯕꯅ ꯃꯔꯝ ꯃꯗꯨꯕꯨ ꯁꯦꯝꯗꯣꯛꯄꯤꯅꯅꯕ ꯈꯟꯅ ꯅꯩꯅꯗꯨꯅ ꯋꯥꯔꯦꯞ ꯂꯧꯒꯅꯤ ꯐꯣꯡꯗꯣꯛꯈꯤ꯫ ꯉꯁꯤꯒꯤ ꯊꯧꯔꯝ ꯑꯗꯨꯗ ꯂꯥꯏꯁ꯭ꯔꯝ ꯖꯣꯏ ꯈꯨꯃꯟ, President, All Manipur Recognised Private Schools Welfare Association, ꯑꯈꯥꯝ ꯖꯣꯏꯀꯨꯃꯥꯔ ꯁꯤꯡ, Chairman, Board of Secondary Education, Manipur ꯑꯃꯗꯤ ꯑꯦꯟ ꯇꯣꯝꯕ ꯁꯤꯡ, Advisor, All Manipur Recognised Private School Welfare Associationꯅ ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤꯕꯒ ꯂꯣꯏꯅꯅ Disturbance Free Educational Zone Demand, National Education Policy, NEP 2020 ꯑꯃꯗꯤ Private School Rules and Regulation Act 2024ꯒꯤ ꯃꯇꯥꯡꯗ ꯑꯦꯜ ꯖꯣꯏ ꯈꯨꯃꯟ, President, AMRPSWA, ꯗꯣꯔꯦꯟꯈꯥ ꯉꯥꯟꯕ, Ex President, AMRPSWA, ꯑꯃꯁꯨꯡ ꯑꯦꯟ ꯇꯣꯝꯕ ꯁꯤꯡ, ꯑꯦꯗꯚꯥꯏꯖꯔ, AMRPSWAꯅ ꯊꯧꯔꯝ ꯃꯄꯨ ꯑꯣꯏꯗꯨꯅ ꯈꯟꯅ ꯅꯩꯅꯕꯒꯤ ꯊꯧꯔꯝ ꯑꯃꯁꯨ ꯄꯥꯡꯊꯣꯛꯈꯤ꯫ ꯊꯧꯔꯝ ꯑꯗꯨꯗ ꯂꯩꯈꯤꯗ꯭ꯔꯕ ꯄ꯭ꯔꯥꯏꯚꯦꯠ ꯁ꯭ꯀꯨꯜ ꯐꯥꯎꯟꯗꯔꯁꯤꯡꯒꯤ ꯃꯐꯝꯗ ꯍꯩꯔꯥꯡ ꯂꯩꯔꯥꯡ ꯀꯠꯇꯨꯅ ꯏꯀꯥꯏ ꯈꯨꯝꯅꯕꯁꯨ ꯎꯠꯈꯤ꯫ Technique of Paper Setting and Evaluationꯒꯤ ꯃꯇꯥꯡꯗ Council of Higher Secondary Education ꯃꯅꯤꯄꯨꯔꯅ ꯁꯤꯟꯗꯨꯅ ꯅꯨꯃꯤꯠ 5ꯅꯤ ꯆꯠꯊꯒꯗꯕ ꯋꯥꯔꯛꯁꯣꯞ ꯑꯃ ꯉꯁꯤꯗꯒꯤ DM College of Teachers Educationꯒꯤ ꯑꯣꯗꯤꯇꯣꯔꯤꯌꯝ ꯍꯣꯜꯗ ꯍꯧꯗꯣꯛꯈ꯭ꯔꯦ꯫ ꯍꯧꯗꯣꯛꯄꯒꯤ ꯊꯧꯔꯝ ꯑꯗꯨꯗ ꯀꯣꯁꯇꯦꯝꯒꯤ ꯆꯦꯌꯔꯃꯦꯟ ꯇꯈꯦꯜꯂꯝꯕꯝ ꯑꯣꯖꯤꯠ, ꯀꯣꯁꯇꯦꯝꯒꯤ ꯁꯦꯀ꯭ꯔꯦꯇꯔꯤ KH ꯑꯁꯤꯀꯨꯃꯥꯔ, ꯀꯟꯇ꯭ꯔꯣꯂꯔ ꯑꯣꯐ ꯑꯦꯛꯖꯥꯃꯤꯅꯦꯁꯟ ꯑꯣꯏꯅꯥꯝ ꯖꯣꯏ ꯑꯃꯗꯤ DM College of Teachers Educationꯒꯤ principal doctor RK ꯂꯣꯀꯦꯟꯗ꯭ꯔꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯄꯥꯡꯊꯣꯛꯂꯤꯕ ꯊꯧꯔꯝ ꯑꯗꯨꯒꯤ ꯃꯇꯥꯡꯗ ꯀꯣꯁꯇꯦꯝꯒꯤ ꯆꯦꯌꯔꯃꯦꯟꯅ ꯑꯦꯛꯖꯥꯝꯗ ꯍꯪꯂꯤꯕ ꯀꯣꯏꯁꯟꯅ ꯃꯍꯩꯔꯣꯏꯒꯤ ꯊꯥꯛ ꯋꯥꯡꯈꯠꯍꯟꯒꯗꯧꯔꯤꯕꯅꯤ ꯍꯥꯏꯕꯁꯤ ꯀꯣꯏꯁꯟ ꯁꯦꯝꯂꯤꯕ ꯑꯣꯖꯥꯁꯤꯡꯅ ꯅꯤꯡꯁꯤꯡꯕꯤꯕ ꯆꯨꯝꯒꯅꯤ꯫ ꯀꯣꯏꯁꯟ ꯁꯦꯝꯕ ꯃꯇꯝꯗ ꯑꯣꯖꯥꯁꯤꯡꯅ ꯇꯦꯛꯁꯕꯨꯛ ꯐꯖꯅ ꯗꯥꯏꯖꯦꯁ ꯇꯧꯔꯒ ꯇꯣꯉꯥꯟ ꯇꯣꯉꯥꯟꯕ ꯂꯝꯁꯤꯡꯒꯤ ꯕꯣꯔꯗꯁꯤꯡꯅ ꯁꯦꯝꯂꯤꯕ ꯀꯣꯏꯁꯟꯁꯤꯡ ꯑꯗꯨꯒ ꯆꯥꯡꯗꯝꯅꯅꯕ ꯌꯥꯕ ꯃꯑꯣꯡꯗ ꯁꯦꯝꯕ ꯑꯁꯤ ꯃꯊꯧ ꯇꯥꯏ꯫ ꯀꯣꯏꯁꯟ ꯑꯃꯗ ꯇꯣꯉꯥꯟ ꯇꯣꯉꯥꯟꯕ ꯑꯟꯁꯔ ꯄꯤꯕ ꯌꯥꯕꯁꯤ ꯑꯐꯕ ꯀꯣꯏꯁꯟꯒꯤ ꯃꯆꯥꯛ ꯅꯠꯇꯦ꯫ ꯃꯆꯠ ꯅꯠꯇꯦ꯫ ꯍꯪꯂꯤꯕ ꯀꯣꯏꯁꯟ ꯑꯗꯨ ꯃꯌꯦꯛ ꯁꯦꯡꯅ ꯁꯦꯡꯕ ꯆꯪꯏ꯫ ꯀꯣꯏꯁꯟ ꯑꯗꯨ ꯅꯣꯂꯦꯖ ꯀꯣꯏꯁꯟꯂꯥ ꯅꯠꯇ꯭ꯔꯒ ꯑꯟꯗꯔꯁ꯭ꯇꯦꯟꯗꯤꯡ ꯀꯣꯏꯁꯟꯂꯥ ꯍꯥꯏꯕꯗꯨ ꯃꯌꯦꯛ ꯁꯦꯡꯕ ꯇꯉꯥꯏ ꯐꯗꯦ꯫ ꯀꯣꯏꯁꯟ ꯁꯦꯝꯂꯤꯕ ꯑꯣꯖꯥꯁꯤꯡ ꯑꯍꯜ ꯑꯣꯏꯁꯤꯜꯂꯛꯄꯅ ꯅꯍꯥ ꯑꯣꯏꯔꯤꯕ ꯀꯣꯏꯁꯟ ꯁꯦꯝꯕ ꯑꯣꯖꯥ ꯁꯦꯝꯒꯠꯅꯕꯒꯤ ꯄꯥꯟꯗꯝꯗ ꯊꯧꯔꯝ ꯑꯁꯤ ꯁꯤꯟꯕꯅꯤ ꯍꯥꯏꯈꯤ꯫ ꯁꯨ ꯌꯥꯎꯕꯤꯔꯤ꯫ ꯌꯨꯅꯤꯚꯔꯁꯤꯇꯤꯒꯤ ꯑꯗꯨꯒ ꯀꯣꯂꯦꯖꯤꯌꯦꯠ ꯏꯖꯨꯀꯦꯁꯟꯗꯒꯤꯗꯤ ꯇꯥꯛꯄꯤꯔꯝꯗ꯭ꯔꯒꯁꯨ ꯑꯩꯅ ꯔꯤꯀ꯭ꯋꯦꯁ ꯇꯧꯖꯅꯤꯡꯕꯁꯤ, ꯉꯁꯤꯒꯤ ꯂꯦꯡꯕꯤꯔꯤꯕ ꯔꯤꯁꯣꯔꯁ ꯄꯔꯁꯟ ꯑꯃꯗꯤ ꯄꯥꯔꯇꯤꯁꯤꯄꯦꯟꯠꯁꯤꯡꯅ ꯍꯥꯏꯔꯤꯕ ꯑꯐꯕ ꯀꯣꯏꯁꯟ ꯑꯃ ꯀꯔꯝ ꯍꯥꯏꯅ ꯁꯦꯝꯒꯅꯤ, ꯑꯗꯨꯒ ꯃꯅꯤꯄꯨꯔꯗ ꯍꯧꯒꯠꯂꯛꯏꯕ ꯁꯥꯇ꯭ꯔ ꯁꯥꯇ꯭ꯔꯤꯁꯤꯡꯁꯤꯅ ꯑꯐꯕ ꯃꯑꯣꯡꯗ ꯅꯦꯁꯅꯦꯜ ꯂꯦꯚꯦꯜꯗ ꯀꯝꯄꯤꯠ ꯇꯧꯕ ꯌꯥꯕ ꯃꯑꯣꯡꯗ ꯀꯔꯝꯕ ꯃꯑꯣꯡꯗ ꯈꯨꯝꯃꯛꯀꯅꯤ ꯍꯥꯏꯕꯁꯦ ꯀꯣꯏꯁꯟ ꯁꯦꯇꯔꯁꯤꯡꯒꯤ ꯃꯈꯥ ꯌꯥꯝꯅ ꯄꯣꯜꯂꯤ꯫ ꯑꯗꯨꯅ ꯁꯤꯒꯨꯝꯕ ꯑꯥꯏꯗꯤꯌꯦꯜ ꯕ꯭ꯂꯥꯏꯟ ꯁ꯭ꯀꯨꯜ ꯇꯥꯛꯌꯦꯜꯒꯤ ꯆꯍꯤ ꯑꯃ ꯆꯨꯞꯅ ꯆꯠꯊꯔꯛꯄ ꯒꯣꯜꯗꯟ ꯖꯨꯕꯤꯂꯤ ꯁꯦꯂꯦꯕ꯭ꯔꯦꯁꯟ ꯉꯁꯤ ꯂꯣꯏꯁꯤꯟꯈ꯭ꯔꯦ꯫ ꯇꯥꯛꯌꯦꯜꯗ ꯂꯩꯕ ꯒꯚꯔꯟꯃꯦꯟꯠ ꯑꯥꯏꯗꯤꯌꯦꯜ ꯕ꯭ꯂꯥꯏꯟ ꯁ꯭ꯀꯨꯜꯗ ꯄꯥꯡꯊꯣꯛꯈꯤꯕ ꯒꯣꯜꯗꯟ ꯖꯨꯕꯤꯂꯤ ꯁꯦꯂꯦꯕ꯭ꯔꯦꯁꯟ ꯂꯣꯏꯁꯤꯟꯕꯒꯤ ꯊꯧꯔꯝ ꯑꯗꯨꯗ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣ, ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯀꯃꯤꯁꯅꯔ ꯀꯝ ꯁꯦꯀ꯭ꯔꯦꯇꯔꯤ ꯅꯤꯡꯊꯧꯖꯝ ꯖꯣꯐ꯭ꯔꯤ ꯑꯃꯗꯤ ꯗꯤꯔꯦꯛꯇꯔ ꯉꯥꯉꯣꯝ ꯎꯇꯝꯅ ꯃꯊꯪꯁꯤꯠꯅ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯒꯣꯜꯗꯟ ꯖꯨꯕꯤꯂꯤ ꯁꯦꯂꯦꯕ꯭ꯔꯦꯁꯟ ꯂꯣꯏꯁꯤꯟꯕꯒꯤ ꯊꯧꯔꯝ ꯑꯗꯨ ꯁ꯭ꯀꯨꯜ ꯑꯗꯨꯒꯤ ꯃꯍꯩꯔꯣꯏꯁꯤꯡꯅ ꯁ꯭ꯇꯦꯖ ꯁꯣꯡ ꯁꯛꯇꯨꯅ ꯍꯧꯗꯣꯛꯈꯤ ꯑꯃꯗꯤ ꯂꯝꯗꯝ ꯑꯁꯤꯗ ꯊꯣꯛꯂꯤꯕ ꯏꯔꯥꯡ ꯑꯁꯤꯗ ꯊꯋꯥꯏ ꯊꯥꯈ꯭ꯔꯕꯁꯤꯡꯒꯤ ꯃꯐꯝꯗ ꯃꯤꯅꯤꯠ 1 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ ꯃꯍꯩꯔꯣꯏꯁꯤꯡꯅ ꯁꯦꯝ ꯁꯥꯖꯕ ꯄꯣꯠꯆꯩꯁꯤꯡ ꯎꯠꯄ ꯑꯦꯛꯖꯤꯕꯤꯁꯟ ꯑꯃꯁꯨ ꯄꯥꯡꯊꯣꯛꯈꯤ, ꯂꯣꯏꯅꯅ ꯃꯍꯩꯔꯣꯏ ꯀꯌꯥꯅ ꯃꯥꯅ ꯃꯥꯅ ꯍꯩꯖꯕ ꯖꯒꯣꯏ ꯏꯁꯩꯁꯤꯡꯁꯨ ꯈꯨꯗꯣꯜ ꯇꯝꯈꯤ꯫ ꯊꯧꯔꯝ ꯑꯗꯨꯒ ꯃꯔꯤ ꯂꯩꯅꯅ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣꯅ ꯐꯣꯡꯗꯣꯔꯛꯄꯗ, ꯆꯍꯤ ꯈꯨꯗꯤꯡꯒꯤ ꯁ꯭ꯀꯨꯜ ꯑꯁꯤꯒꯤ ꯄ꯭ꯔꯣꯒ꯭ꯔꯥꯝ ꯀꯌꯥ ꯐꯖꯅ ꯆꯥꯎꯅ ꯑꯗꯨꯃꯛ ꯄꯥꯡꯊꯣꯛꯇꯨꯅ ꯂꯥꯛꯄꯅꯤ, ꯑꯗꯨꯕꯨ ꯂꯩꯕꯥꯛꯀꯤ ꯏꯔꯥꯡ ꯂꯩꯕ ꯃꯔꯝꯅ ꯃꯇꯝ ꯈꯔꯗꯤ ꯄꯥꯡꯊꯣꯛꯄ ꯉꯝꯂꯨꯗ꯭ꯔꯦ꯫ ꯁ꯭ꯀꯨꯜ ꯑꯁꯤꯅ ꯆꯍꯤ 50 ꯐꯥꯔꯛꯄꯁꯤꯗ ꯈꯨꯗꯣꯡꯆꯥꯗꯕ ꯀꯌꯥ ꯃꯥꯌꯣꯛꯅꯔꯕꯁꯨ, ꯈ꯭ꯋꯥꯏꯗꯒꯤ ꯆꯥꯎꯕ ꯑꯦꯆꯤꯚꯃꯦꯟꯠ ꯍꯥꯏꯔꯒꯗꯤ ꯁ꯭ꯀꯨꯜ ꯑꯁꯤꯒꯤ ꯃꯍꯩꯔꯣꯏ 216ꯅ ꯀ꯭ꯂꯥꯁ 10 ꯑꯃꯗꯤ 12 ꯑꯦꯛꯖꯥꯝ ꯊꯥꯕꯗꯅ ꯃꯍꯩꯔꯣꯏ 212 ꯄꯥꯁ ꯇꯧꯔꯛꯄ ꯑꯁꯤꯅꯤ ꯍꯥꯏꯅꯤꯡꯏ꯫ ꯁ꯭ꯀꯨꯜ ꯑꯁꯤꯒꯤ ꯃꯍꯩꯔꯣꯏꯁꯤꯡꯒꯤ ꯁ꯭ꯀꯤꯜ ꯗꯤꯕ꯭ꯂꯞꯃꯦꯟꯠꯀꯤ ꯑꯣꯏꯅꯁꯨ ꯄꯣꯠꯆꯩ ꯀꯌꯥ ꯁꯥꯕ ꯇꯝꯕꯤꯗꯨꯅ ꯍꯩꯍꯟꯅꯕ ꯍꯣꯠꯅꯔꯤꯕ ꯑꯁꯤꯁꯨ ꯑꯦꯆꯤꯚꯃꯦꯟꯠ ꯑꯃꯅꯤ꯫ ꯂꯣꯏꯅꯅ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯃꯍꯩꯔꯣꯏꯁꯤꯡꯕꯨ ꯃꯣꯔꯦꯜꯂꯤ ꯑꯦꯟ ꯃꯦꯟꯇꯦꯜꯂꯤ ꯃꯇꯦꯡ ꯇꯧꯅꯕ ꯊꯕꯛ ꯊꯧꯔꯝ ꯀꯌꯥ ꯄꯥꯏꯈꯠꯇꯨꯅ ꯑꯃꯗꯤ ꯌꯦꯡꯁꯤꯟꯗꯨꯅ ꯂꯥꯛꯂꯤ꯫ ꯃꯍꯩꯔꯣꯏꯁꯤꯡꯅ ꯃꯁꯥꯗ ꯕ꯭ꯂꯥꯏꯟ ꯑꯣꯏꯔꯦ ꯍꯥꯏꯕꯒꯤ ꯑꯀꯤꯕ ꯅꯤꯡꯍꯟꯅꯕ ꯂꯩꯍꯟꯗꯅ ꯃꯥꯏ ꯄꯥꯛꯄꯒꯤ ꯂꯝꯕꯤꯗ ꯆꯪꯁꯤꯟꯅꯕ ꯗꯤꯄꯥꯔꯠꯃꯦꯟꯠꯅ ꯑꯉꯝꯕ ꯊꯥꯛꯇ ꯍꯣꯠꯅꯔꯤ ꯍꯥꯏꯅꯁꯨ ꯃꯤꯅꯤꯁꯇꯔ ꯗꯤꯡꯒꯣꯅ ꯃꯈꯥ ꯇꯥꯅ ꯐꯣꯡꯗꯣꯛꯈꯤ꯫ ꯃꯁꯥꯁꯤꯗ ꯐꯥꯎꯍꯟꯗꯕ ꯍꯥꯏꯇꯥꯔꯦ꯫ ꯍꯥꯏꯗꯤ ꯑꯇꯣꯞ ꯑꯇꯣꯞꯄ ꯂꯥꯏꯟ ꯑꯣꯏꯔꯒꯁꯨ ꯑꯐꯥꯎꯕ ꯄ꯭ꯔꯤꯊꯤꯕꯤꯒꯤ ꯑꯐꯥꯎꯕ ꯃꯌꯥꯝ ꯑꯃ ꯂꯩ꯫ ꯑꯗꯨꯒꯨꯝꯕ ꯃꯌꯥꯝꯗꯨꯒꯤ ꯃꯔꯛꯇ ꯁꯤ ꯈꯨꯗꯝ ꯑꯣꯏꯅ ꯍꯥꯏꯔꯕꯗ ꯑꯩꯈꯣꯏ ꯃꯅꯤꯄꯨꯔꯒꯤ ꯏꯁꯩ ꯁꯛꯄꯤ ꯍꯥꯏꯇꯥꯔꯦ, ꯑꯩꯈꯣꯏ ꯃꯅꯤꯄꯨꯔꯒꯤ ꯌꯥꯝꯅ ꯄꯥꯝꯅꯅ ꯇꯥꯟꯅꯩ, ꯌꯥꯝ ꯐꯦꯃꯁ ꯑꯣꯏ ꯋꯥꯔꯤ ꯑꯃ꯫ ꯑꯗꯨꯃꯥꯏꯅ ꯇꯧꯗꯅ ꯃꯈꯣꯏ ꯑꯦꯟꯀꯔꯦꯖ ꯇꯧꯕꯁꯤ ꯌꯥꯝ ꯇꯉꯥꯏ ꯐꯗꯅ ꯂꯩ ꯍꯥꯏꯅꯁꯨ ꯈꯜꯂꯤ꯫ ꯑꯔꯣꯏꯕꯗ ꯑꯩꯒꯤ ꯁꯥꯏꯠꯇꯒꯤ ꯒꯚꯔꯟꯃꯦꯟꯠꯀꯤ ꯃꯥꯏꯀꯩꯗꯒꯤ ꯖꯦꯅꯔꯦꯜ ꯐꯥꯏꯅꯥꯟꯁ ꯔꯨꯜ ꯉꯥꯛꯅ ꯆꯠꯇꯕ ꯂꯩꯉꯥꯛꯀꯤ ꯗꯤꯄꯥꯔꯠꯃꯦꯟꯠꯁꯤꯡꯒꯤ ꯃꯊꯛꯇ ꯆꯩꯔꯥꯛ ꯕꯒꯤ ꯊꯕꯛ ꯄꯥꯏꯈꯠꯂꯒꯅꯤ ꯍꯥꯏꯅ ꯑꯣꯜ ꯏꯟꯗꯤꯌꯥ ꯔꯦꯗꯤꯑꯣ ꯏꯝꯐꯥꯜꯒꯤ ꯑꯦꯗꯚꯔꯇꯥꯏꯖꯤꯡ ꯑꯦꯖꯦꯟꯁꯤ ꯄ꯭ꯔꯤꯟꯁꯤ ꯏꯟꯇꯔꯄ꯭ꯔꯥꯏꯖꯀꯤ ꯃꯥꯏꯀꯩꯗꯒꯤ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯄ꯭ꯔꯤꯟꯁꯤ ꯏꯟꯇꯔꯄ꯭ꯔꯥꯏꯖꯦꯁꯀꯤ ꯃꯦꯅꯦꯖꯤꯡ ꯗꯤꯔꯦꯛꯇꯔ ꯆꯤꯉꯥꯡꯕꯝ ꯒ꯭ꯌꯥꯅꯦꯁꯣꯔꯅ ꯍꯥꯏ, ꯑꯣꯜ ꯏꯟꯗꯤꯌꯥ ꯔꯦꯗꯤꯑꯣ ꯏꯝꯐꯥꯜꯗ ꯑꯦꯗꯚꯔꯇꯥꯏꯖ ꯇꯧꯒꯗꯕꯁꯤꯡ ꯑꯦꯖꯦꯟꯁꯤ ꯑꯁꯤꯒꯤ ꯈꯨꯠꯊꯥꯡꯅ ꯆꯠꯅꯅꯕ ꯍꯥꯏꯅ ꯍꯧꯈꯤꯕ ꯆꯍꯤ 2020ꯒꯤ ꯅꯕꯦꯝꯕꯔ 5ꯗ ꯃꯔꯤ ꯂꯩꯅꯕꯁꯤꯡꯒ MS ꯄ꯭ꯔꯤꯟꯁꯤ ꯏꯟꯇꯔꯄ꯭ꯔꯥꯏꯖꯦꯁꯀ ꯈꯨꯠꯌꯦꯛ ꯄꯤꯗꯨꯅ ꯌꯥꯅꯈꯤ꯫ ꯍꯥꯏꯔꯤꯕ ꯌꯥꯅ ꯆꯦꯔꯣꯜ ꯑꯗꯨꯗ ꯔꯨꯜ ꯀꯌꯥ ꯑꯃꯁꯨ ꯁꯦꯝꯗꯨꯅ ꯌꯥꯎꯔꯤ꯫ ꯌꯥꯎꯔꯤꯕ ꯔꯨꯜꯁꯤꯡ ꯑꯗꯨꯒꯤ ꯋꯥꯡꯃꯗ ꯂꯩꯉꯥꯛꯀꯤ ꯗꯤꯄꯥꯔꯠꯃꯦꯟꯠꯁꯤꯡꯒꯤ ꯑꯦꯗꯚꯔꯇꯤꯁꯃꯦꯟꯠꯁꯤꯡ ꯑꯣꯜ ꯏꯟꯗꯤꯌꯥ ꯔꯦꯗꯤꯑꯣ ꯏꯝꯐꯥꯜꯗ ꯗꯥꯏꯔꯦꯛ ꯑꯣꯏꯅ ꯆꯠꯄ ꯊꯦꯡꯅꯔꯤ꯫ ꯃꯁꯤ ꯖꯦꯅꯔꯦꯜ ꯐꯥꯏꯅꯥꯟꯁꯤꯌꯦꯜ ꯔꯨꯜꯁꯀꯤ ꯋꯥꯡꯃꯗꯅꯤ꯫ ꯃꯁꯤꯅ ꯑꯦꯖꯦꯟꯁꯤ ꯑꯁꯤꯗ ꯑꯗꯨꯛꯀꯤ ꯃꯇꯤꯛ ꯑꯀꯥꯏꯕ ꯑꯃ ꯑꯣꯏꯍꯜꯂꯤ꯫ ꯃꯔꯝ ꯑꯁꯤꯅ ꯂꯩꯉꯥꯛꯀꯤ ꯂꯩꯔꯤꯕ ꯗꯤꯄꯥꯔꯠꯃꯦꯟꯠꯁꯤꯡꯅ ꯑꯣꯜ ꯏꯟꯗꯤꯌꯥ ꯔꯦꯗꯤꯑꯣ ꯏꯝꯐꯥꯜꯗ ꯑꯦꯗꯚꯔꯇꯤꯁꯃꯦꯟꯠ ꯇꯧꯅꯤꯡꯕ ꯊꯣꯛꯂꯕꯗꯤ ꯃꯁꯤꯒꯤꯗꯃꯛ ꯌꯥꯅꯗꯨꯅ ꯂꯩꯔꯤꯕ ꯑꯦꯖꯦꯟꯁꯤ ꯑꯁꯤꯗ ꯇꯥꯟꯅꯕꯤꯌꯨ꯫ ꯂꯣꯏꯅꯅ ꯗꯤꯄꯥꯔꯠꯃꯦꯟꯠ ꯑꯁꯤꯒꯤ GFRꯒꯤ ꯆꯠꯅ ꯄꯊꯥꯞꯁꯤꯡ ꯆꯞ ꯆꯥꯅ ꯉꯥꯛꯅ ꯆꯠꯄꯤꯌꯨ꯫ ꯃꯗꯨ ꯅꯠꯇꯅ ꯔꯨꯜꯒꯤ ꯋꯥꯡꯃꯗ ꯊꯕꯛ ꯇꯧꯕ ꯊꯣꯛꯂꯕꯗꯤ ꯗꯤꯄꯥꯔꯠꯃꯦꯟꯠꯁꯤꯡꯒꯤ ꯃꯊꯛꯇ ꯑꯦꯟꯀ꯭ꯋꯥꯏꯔꯤ ꯆꯠꯊꯅꯕ ꯃꯔꯤ ꯂꯩꯅꯕꯗ ꯋꯥꯀꯠꯂꯒꯅꯤ ꯍꯥꯏꯈꯤ꯫ ꯗꯤꯄꯥꯔꯠꯃꯦꯟꯠꯀꯤ ꯃꯔꯤ ꯂꯩꯅꯕ ꯑꯣꯊꯣꯔꯤꯇꯤꯗ ꯍꯥꯏꯖꯔꯤ ꯃꯗꯨꯗꯤ MS ꯄ꯭ꯔꯤꯟꯁꯤ ꯏꯟꯇꯔꯄ꯭ꯔꯥꯏꯖꯦꯁ ꯍꯥꯏꯅ ꯂꯩꯖꯔꯤꯕꯁꯦ ꯑꯣꯜ ꯏꯟꯗꯤꯌꯥ ꯔꯦꯗꯤꯑꯣꯒꯤ ꯑꯁꯦꯡꯕ ꯑꯩꯈꯣꯏꯒꯤ ꯀꯃꯔꯁꯤꯌꯦꯜꯒ ꯃꯔꯤ ꯂꯩꯅꯕ, ꯑꯦꯗꯚꯔꯇꯤꯁꯃꯦꯟꯠꯒ ꯃꯔꯤ ꯂꯩꯅꯕ, ꯁ꯭ꯄꯣꯟꯁꯔ ꯄ꯭ꯔꯣꯒ꯭ꯔꯥꯝꯒ ꯃꯔꯤ ꯂꯩꯅꯕ ꯑꯦꯖꯦꯟꯁꯤꯅꯤ꯫ ꯃꯁꯤ ꯁꯤꯖꯤꯟꯅꯕꯤꯌꯨ꯫ ꯀꯔꯤꯒꯨꯝꯕ ꯃꯁꯤ ꯅꯠꯇꯗꯅ ꯃꯁꯤꯒꯤ ꯑꯩꯈꯣꯏ ꯑꯣꯟꯅ ꯇꯩꯅꯕꯗ ꯇꯧꯕ ꯇꯥꯔꯗꯤ ꯑꯩꯈꯣꯏꯒꯤ ꯄ꯭ꯔꯤꯟꯁꯤ ꯏꯟꯇꯔꯄ꯭ꯔꯥꯏꯖꯦꯁꯅ ꯍꯥꯏꯔꯤꯕ ꯗꯤꯄꯥꯔꯠꯃꯦꯟꯠꯁꯤꯡ ꯑꯁꯤꯒꯤ ꯃꯊꯛꯇ ꯑꯩꯈꯣꯏ ꯁꯔꯀꯥꯔꯗ ꯃꯈꯣꯏꯒꯤ ꯃꯊꯛꯇ ꯀꯝꯄ꯭ꯂꯦꯟ ꯇꯧꯔꯒ ꯃꯇꯤꯛ ꯆꯥꯕ ꯆꯩꯔꯥꯛ ꯄꯤꯅꯅꯕ ꯑꯩꯈꯣꯏ ꯊꯕꯛ ꯂꯧꯈꯠꯆꯒꯅꯤ꯫ ꯃꯅꯤꯄꯨꯔ ꯂꯩꯉꯥꯛꯅ ꯍꯧꯒꯠꯂꯛꯂꯤꯕ ꯅꯍꯥꯁꯤꯡꯕꯨ ꯅꯤꯁꯥꯒꯤ ꯏꯄꯥꯛꯇ ꯏꯔꯥꯛꯅꯔꯛꯄꯗꯒꯤ ꯀꯜꯍꯧꯅꯕ ꯄꯥꯟꯗꯝꯗ ꯃꯅꯤꯄꯨꯔꯗ ꯋꯥꯔ ꯑꯣꯟ ꯗ꯭ꯔꯒꯁ ꯆꯠꯊꯔꯛꯄ ꯑꯃꯗꯤ ꯀ꯭ꯋꯥꯛꯇꯥꯗ ꯂꯩꯔꯤꯕ ꯂꯨꯞ ꯀꯌꯥꯅ ꯑꯃꯗꯤ ꯎꯂꯦꯃꯥꯁꯤꯡꯅ ꯗ꯭ꯔꯒ ꯆꯥꯕ ꯌꯣꯟꯕ ꯊꯤꯡꯅꯕ ꯍꯣꯠꯅꯔꯤꯕꯁꯤꯗ ꯀ꯭ꯋꯥꯛꯇꯥꯗ ꯈꯨꯟꯗꯥꯔꯤꯕ ꯁꯪꯒꯣꯝ ꯁꯨꯝꯕꯝ ꯃꯨꯁ꯭ꯔꯥꯝ ꯁꯥꯒꯩꯅꯁꯨ ꯁꯧꯒꯠꯇꯨꯅ ꯁꯥꯒꯩ ꯑꯁꯤꯒꯤ ꯃꯤꯑꯣꯏꯁꯤꯡꯅ ꯗ꯭ꯔꯒ ꯆꯥꯕ ꯑꯃꯗꯤ ꯌꯣꯟꯕꯒꯤ ꯊꯕꯛ ꯇꯧꯕ ꯌꯥꯔꯣꯏ, ꯀꯔꯤꯒꯨꯝꯕ ꯇꯧꯔꯛꯂꯒꯗꯤ ꯁꯥꯒꯩꯗꯒꯤ ꯏꯟꯊꯣꯛꯂꯒꯅꯤ ꯍꯥꯏꯅ ꯑꯣꯜ ꯀ꯭ꯋꯥꯛꯇꯥ ꯁꯪꯒꯣꯝ ꯁꯨꯝꯕꯝ ꯃꯨꯁ꯭ꯔꯥꯝ ꯁꯥꯒꯩ ꯗꯤꯕ꯭ꯂꯞꯃꯦꯟ ꯀꯃꯤꯇꯤ, AKSMSGC, ꯀ꯭ꯋꯥꯛꯇꯥꯒꯤ ꯖꯦꯅꯔꯦꯜ ꯁꯦꯀ꯭ꯔꯦꯇꯔꯤ ꯑꯟꯋꯥꯔ ꯑꯂꯤꯅ ꯐꯣꯡꯗꯣꯔꯛꯂꯤ꯫ ꯀꯃꯤꯇꯤ ꯑꯁꯤꯅ ꯁꯤꯟꯗꯨꯅ ꯀ꯭ꯋꯥꯛꯇꯥꯗ ꯉꯁꯤ ꯄꯥꯡꯊꯣꯛꯄ ꯄꯥꯎꯒꯤ ꯃꯤꯐꯝꯗ ꯑꯟꯋꯥꯔ ꯑꯂꯤꯅ ꯋꯥꯐꯝꯁꯤ ꯐꯣꯡꯗꯣꯛꯄꯒ ꯂꯣꯏꯅꯅ ꯃꯍꯥꯛꯅ ꯃꯈꯥ ꯇꯥꯈꯤꯕꯗ, ꯍꯥꯟꯅꯗꯒꯤ ꯃꯅꯤꯄꯨꯔꯁꯤ ꯗ꯭ꯔꯒꯀꯤ ꯃꯐꯝ ꯑꯣꯏꯅ ꯑꯇꯣꯞꯄ ꯂꯩꯕꯥꯛꯁꯤꯡꯅ ꯍꯥꯏꯔꯝꯕꯅꯤ꯫ ꯍꯧꯖꯤꯛꯅ ꯃꯅꯤꯄꯨꯔꯗ ꯀ꯭ꯋꯥꯛꯇꯥ ꯑꯁꯤ ꯗ꯭ꯔꯒ ꯆꯥꯕ ꯌꯣꯟꯕ ꯃꯐꯝ ꯑꯣꯏꯅ ꯎꯔꯛꯂꯤꯕꯁꯤꯗ ꯀ꯭ꯋꯥꯛꯇꯥ ꯑꯄꯨꯟꯕꯒꯤ ꯑꯣꯏꯅ ꯉꯝꯗ꯭ꯔꯒꯁꯨ ꯁꯥꯒꯩꯒꯤ ꯊꯥꯛꯇ ꯗ꯭ꯔꯒ ꯆꯥꯕ ꯌꯣꯟꯕ ꯌꯥꯔꯣꯏ ꯍꯥꯏꯅ ꯁꯥꯒꯩ ꯑꯁꯤꯒꯤ ꯑꯣꯏꯅ ꯄꯨꯝꯊꯤꯡ ꯊꯤꯡꯕꯒꯤ ꯋꯥꯔꯦꯞ ꯑꯁꯤ ꯀꯃꯤꯇꯤꯅ ꯂꯧꯔꯛꯄꯅꯤ꯫ ꯀꯅꯥꯒꯨꯝꯕꯅ ꯇꯧꯔꯝꯂꯕꯗꯤ ꯃꯍꯥꯛꯀꯤ ꯏꯃꯨꯡꯕꯨ ꯏꯟꯊꯣꯛꯄꯗ ꯅꯠꯇꯅ ꯏꯃꯨꯡꯒꯤ ꯊꯧꯗꯣꯛ ꯋꯥꯊꯣꯛ ꯁꯥꯒꯩꯒꯤ ꯃꯤꯑꯣꯏꯁꯤꯡꯅ ꯌꯥꯎꯔꯣꯏ ꯑꯃꯗꯤ ꯐꯥꯕ ꯄꯨꯟꯕ ꯇꯧꯔꯛꯄꯗ ꯃꯁꯥꯒꯤ ꯗꯥꯏꯇ ꯑꯣꯏꯖꯒꯗꯕꯅꯤ ꯍꯥꯏꯈꯤ꯫ ꯄꯥꯎꯒꯤ ꯃꯤꯐꯝꯗꯨꯗ ꯑꯣꯜ ꯀ꯭ꯋꯥꯛꯇꯥ ꯁꯪꯒꯣꯝ ꯁꯨꯝꯕꯝ ꯃꯨꯁ꯭ꯔꯥꯝ ꯁꯥꯒꯩ ꯗꯤꯕ꯭ꯂꯞꯃꯦꯟ ꯀꯃꯤꯇꯤ ꯀ꯭ꯋꯥꯛꯇꯥꯒꯤ ꯄ꯭ꯔꯁꯤꯗꯦꯟꯠ S ꯃꯅꯤꯔꯨꯗꯤꯟ, ꯚꯥꯏꯁ ꯄ꯭ꯔꯁꯤꯗꯦꯟꯠ ꯃꯨꯁ꯭ꯔꯥꯝ ꯍꯖꯤ ꯑꯕꯗꯨꯜ ꯍꯃꯤꯗ, S Abdul Kalam, treasurer S Abu ꯁꯂꯤꯃꯨꯗꯤꯟ ꯑꯃꯗꯤ ꯑꯇꯩ ꯊꯧꯃꯤꯁꯤꯡ, ꯁꯥꯒꯩꯒꯤ ꯑꯍꯜꯁꯤꯡꯁꯨ ꯁꯔꯨꯛ ꯌꯥꯈꯤ꯫ ꯋꯥꯐꯝꯁꯤ ꯑꯍꯥꯟꯕꯗ ꯊꯝꯖꯒꯦ꯫ ꯃꯊꯪꯗ ꯀꯔꯤꯒꯨꯝꯕ ꯁꯥꯒꯩꯒꯤ ꯑꯍꯜ ꯂꯃꯟꯁꯤꯡꯅ ꯁꯥꯒꯩꯒꯤ ꯀꯃꯤꯇꯤꯅ ꯂꯧꯔꯤꯕ ꯋꯥꯔꯦꯞ ꯑꯁꯤ ꯊꯧꯑꯣꯏꯗꯗꯨꯅ ꯀꯅꯥꯒꯨꯝꯕꯅ ꯗ꯭ꯔꯒ ꯂꯂꯣꯟꯕꯗ, ꯗ꯭ꯔꯒ ꯆꯥꯕꯗ ꯏꯟꯚꯣꯜꯚ ꯇꯧꯔꯒꯗꯤ ꯁꯥꯒꯩꯒꯤ ꯑꯍꯜ ꯂꯃꯟꯅ, ꯁꯥꯒꯩꯒꯤ ꯀꯃꯤꯇꯤ ꯑꯁꯤꯅ ꯀꯔꯤꯒꯨꯝꯕ ꯃꯈꯜꯒꯤ ꯗꯥꯏꯇ ꯑꯃꯐꯥꯎ ꯂꯧꯔꯣꯏ, ꯃꯍꯥꯛꯀꯤ ꯊꯧꯗꯣꯛ ꯋꯥꯊꯣꯛ ꯑꯃꯐꯥꯎ ꯌꯥꯎꯔꯣꯏ, ꯃꯍꯥꯛꯀꯤ ꯏꯃꯨꯡ ꯃꯅꯨꯡꯗꯨꯗ ꯇꯥꯕ ꯊꯧꯗꯣꯛ ꯋꯥꯊꯣꯛ ꯐꯥꯎꯕꯗ ꯁꯥꯒꯩꯒꯤ ꯀꯃꯤꯇꯤ ꯑꯁꯤꯅ ꯁꯨꯡꯌꯥꯎ ꯌꯥꯎꯔꯣꯏ, ꯃꯇꯦꯡ ꯑꯃꯐꯥꯎ ꯄꯥꯡꯉꯣꯏ ꯍꯥꯏꯕꯁꯤ ꯑꯩ ꯂꯩꯄꯥꯛ ꯃꯤꯌꯥꯝꯗ ꯈꯪꯍꯟꯖꯔꯤ꯫ ꯃꯇꯥꯡ ꯑꯁꯤꯗ ꯅꯨꯡꯊꯤꯜꯒꯤ ꯄꯥꯎ ꯁꯟꯗꯣꯛꯆꯕ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫